Bungo, December. Kedorinang lari padrete. Yengo, nanoni papan mana. Lari kana parisi. Nang shu lari tukar kana paudana. Nakwena lari kana padana. Matik saba mi orebadi. Madudani ipanu ngai dorish. Sango sala. Lari par. Hani pabong. Sango. Hey, hayjalo. Ya hayjalo. Big ta hayjalo ne. Hayo da hai. Amo natra di khara ju fadawa. Masujina nga made thamo shekara pian ga dawa. Ngawera. Che. Kokshe pala loira. Hayjalo. Kokta fana wona ngai da thamoi da masha lang budi soiroi. Nupi u ya da nupa o ngai tor. Hey. 다 티야. 너가 이제 강브로. 너 색니 티레나. 너 색도. 누피네 야가다 상나 되네. 너가 이제 지금 거들어. 능도 기로. 하. 능도 기로. ainda 이제. 도겐 되니. 누피디는 빠기니. 아도 샤우네. 마싱 티젤로.
ꯑꯩꯅ ꯃꯥꯡꯍꯟꯈꯤꯕ ꯅꯨꯄꯤꯁꯤꯡꯗꯣ ꯃꯁꯤꯡ ꯊꯤꯖꯜꯂꯨ ꯃꯁꯤꯡ ꯊꯤꯖꯜꯂꯒꯅꯦ ꯅꯪ ꯃꯍꯥꯎ ꯂꯧ ꯌꯥꯝ ꯅꯨꯡꯉꯥꯏꯔꯛꯈꯤꯅꯤ ꯌꯥꯝ ꯅꯨꯡꯉꯥꯏꯔꯛꯈꯤꯅꯤꯅꯦ ꯀꯥꯏꯗꯦ ꯑꯩꯈꯣꯏꯒꯤꯗꯤ ꯊꯛꯇꯣꯛꯄ ꯆꯥꯊꯣꯛꯄ ꯂꯣꯏꯊꯣꯛꯄ ꯃꯥꯡꯍꯟꯕ ꯂꯣꯏꯊꯣꯛꯄ ꯃꯁꯤ ꯑꯩꯈꯣꯏ ꯏꯊꯧꯅꯤ ꯑꯗꯣ ꯃꯆꯨꯁꯤ ꯑꯝꯇ ꯉꯥꯡꯉꯝꯃꯗꯤ ꯊꯃꯣꯏꯁꯦ ꯈꯔ ꯄꯦꯟꯒꯗꯕ ꯊꯃꯣꯏꯁꯦ ꯈꯣꯏꯊꯨꯝꯗꯧ ꯌꯥꯗꯦꯅꯦ ꯅꯪꯒꯤ ꯅꯃꯥꯡꯗ ꯂꯦꯞꯄ ꯉꯝꯗ꯭ꯔꯒꯁꯨ ꯅꯪꯒꯤ ꯇꯨꯡꯗꯗꯤ ꯑꯩ ꯂꯦꯞꯄꯤ ꯅꯪꯒꯤꯗꯃꯛ ꯑꯩ ꯂꯩꯔꯤ ꯅꯪ ꯇꯧꯅꯤꯡꯕꯗ ꯇꯧ ꯑꯗꯨꯕꯨ ꯁꯤ ꯑꯉꯥꯡꯕꯁꯤꯗꯪ ꯑꯣꯏꯔꯝꯃꯗꯤꯀꯣ ꯊꯃꯣꯏꯁꯦ ꯄꯦꯟꯒꯗꯕꯅꯤ ꯑꯗꯨꯏꯁꯨ ꯀꯥꯏꯗꯦ ꯅꯪ ꯅꯅꯤꯡꯅꯤ ꯑꯗꯣ ꯑꯉꯥꯡꯕꯗꯣ ꯀꯥꯎ ꯌꯥꯗꯦꯀꯣ ꯍꯣꯏꯗ ꯅꯣꯏꯒꯤꯗꯃꯛꯇ ꯑꯩ ꯂꯩꯗ ꯑꯗꯨꯒꯤꯗꯃꯛꯇꯅꯤꯅꯦ ꯉꯉꯥ ꯑꯩꯈꯣꯏꯅ ꯆꯥꯎꯊꯣꯛꯆꯔꯤꯁꯤꯁꯨ ꯍꯁ ꯇꯔꯥꯏꯁꯦꯝꯕ ꯁꯨꯃꯥꯏ ꯁꯨꯝ ꯇꯧꯔꯗꯤ ꯃꯤ ꯑꯣꯏꯗꯧ ꯃꯥꯟꯗ꯭ꯔꯦꯗ ꯑꯩꯈꯣꯏ ꯄꯨꯟꯁꯤꯁꯦ ꯌꯥꯝ ꯋꯥꯏꯅꯦ ꯇꯔꯥꯏꯁꯦꯝꯕ ꯑꯃꯨꯕ ꯍꯨꯃꯥꯡ ꯇꯥꯗꯅ ꯅꯨꯡꯉꯥꯏꯕꯁꯤꯗꯤ ꯅꯨꯡꯉꯥꯏꯕ ꯀꯧꯗꯦꯀꯣ ꯑꯃꯨꯕ ꯁꯨꯅꯤꯡꯗꯅ ꯅꯨꯡꯉꯥꯏꯔꯤꯕꯁꯤꯡꯁꯦ ꯃꯁꯤ ꯁꯥꯒꯤ ꯁꯔꯝꯆꯠꯅꯤ ꯁꯥꯒ ꯂꯣꯏꯅꯔꯤꯕ ꯃꯈꯣꯏꯒꯤ ꯃꯇꯧ ꯅꯪ ꯇꯝꯒꯦ ꯈꯟꯒꯅꯨꯀꯣ ꯐꯅ ꯀꯟꯅ ꯍꯣꯠꯅꯗꯨꯅꯁꯨ ꯅꯣꯡꯃ ꯅꯣꯡꯃꯒꯤ ꯁꯨꯝ ꯁꯣꯊꯔꯛꯏ ꯏꯃꯥꯟꯅꯕꯁꯤꯡꯅ ꯑꯩꯈꯣꯏꯕꯨ ꯃꯤ ꯑꯣꯏꯅ ꯊꯥꯕꯤꯗꯦ ꯅꯣꯏ ꯀꯔꯤꯒꯤ ꯅꯤꯡꯍꯟꯅꯔꯤꯕꯅꯣ ꯅꯈꯣꯏꯒꯤꯗꯃꯛ ꯑꯩ ꯂꯩꯔꯤꯕꯁꯤꯗꯤ ꯑꯩꯅ ꯄꯨꯝꯅꯃꯛ ꯐꯅꯕ ꯁꯤꯟꯒꯅꯤ ꯃꯈꯥ ꯊꯪꯕꯒꯤꯅꯦ ꯅꯅꯦ ꯍꯣꯏꯗ ꯅꯣꯏꯒꯤ ꯁꯤꯟꯅꯕ ꯌꯥꯕ ꯏꯄꯥꯅ ꯂꯣꯏꯅ ꯁꯤꯟꯅꯔꯕꯅꯤ ꯅꯈꯣꯏ ꯉꯥꯎꯁꯤꯟꯅꯕ ꯌꯥꯗꯦꯀꯣ ꯍꯣꯏ ꯄꯥꯕꯨꯡ ꯅꯣꯏꯅꯦ ꯂꯥꯏꯔꯤꯛ ꯀꯟꯅ ꯄꯥꯒꯗꯕꯅꯤꯀꯣ ꯂꯥꯏꯔꯤꯛ ꯀꯟꯅ ꯍꯣꯠꯅꯒꯗꯕꯅꯤ ꯂꯥꯏꯔꯤꯛ ꯄꯥꯕ ꯀꯥꯎꯕ ꯌꯥꯗꯦꯀꯣ ꯍꯣꯏ ꯄꯥꯕꯨꯡ ꯂꯥꯏꯔꯤꯛꯄꯨꯗꯤ ꯄꯥꯒꯦꯕꯀꯣ ꯑꯥ, ꯑꯥ. ꯄꯥꯕꯨꯡ ꯊꯨꯅ ꯑꯥ. ꯍꯟꯕꯤꯔꯛꯑꯣ ꯑꯦ ꯏꯄꯥ ꯊꯨꯅ ꯍꯜꯂꯛꯀꯅꯤ ꯏꯄꯥꯅ ꯆꯠꯂꯤꯕꯁꯦ ꯅꯣꯏꯒꯤ ꯁꯦꯟ ꯇꯥꯟꯕ ꯆꯠꯂꯤꯕꯅꯤ ꯏꯄꯥ ꯊꯨꯅ ꯍꯜꯂꯛꯀꯅꯤꯀꯣ ꯕꯦꯒꯇꯨ ꯀꯗꯥꯏ ꯐꯔꯦ ꯅꯈꯣꯏ ꯐꯖꯅ ꯂꯩꯔꯝꯃꯨꯀꯣ ꯍꯣꯏ ꯄꯥꯕꯨꯡ ꯍꯣꯏ ꯄꯥꯕꯨꯡ ꯑꯦ ꯀꯩꯗꯧꯔꯦ ꯇꯔꯥꯏꯁꯦꯝꯕ ꯃꯥꯒꯤ ꯏꯃꯝ ꯃꯁꯨꯗꯨꯕꯣ ꯃꯛꯇꯨ ꯅꯠꯇ ꯂꯩꯔꯕ ꯅꯌꯥꯝꯕꯒꯤ ꯃꯥꯏꯅꯤ ꯉꯔꯥꯡ ꯅꯍꯥꯟꯒꯤ ꯈꯨꯝꯃꯛꯀ ꯉꯁꯤ ꯈꯨꯝꯃꯛꯀ ꯏꯃꯥꯟ ꯃꯥꯟꯗꯦꯀꯣ ꯉꯁꯤꯒꯤ ꯈꯨꯝꯃꯛꯁꯤꯗꯤ ꯇꯥꯔꯝꯗꯥꯏ ꯅꯍꯧꯒꯨꯝꯕꯅꯦ ꯑꯉꯥꯡ ꯅꯪ ꯌꯦꯡꯕ ꯌꯥꯝ ꯍꯩꯔꯦꯅꯦ ꯍꯥꯏꯕꯤꯌꯨ ꯇꯔꯥꯏꯁꯦꯝꯕ ꯀꯩꯗꯧꯕ ꯌꯥꯎꯔꯒꯦ ꯉꯁꯤꯁꯦ ꯌꯨꯝ ꯌꯥꯝ ꯅꯤꯡꯁꯤꯡꯂꯛꯑꯦ ꯑꯩꯈꯣꯏ ꯑꯄꯥꯟꯕꯁꯨ ꯃꯇꯝ ꯈꯔ ꯃꯤꯔꯝꯗ ꯂꯩꯔꯨꯒꯗꯕꯅꯤꯅ ꯃꯇꯝ ꯈꯔꯁꯤ ꯌꯨꯝꯗ ꯂꯩꯔꯒ ꯑꯐꯪ ꯑꯐꯪꯕ ꯊꯕꯛ ꯁꯨꯁꯤꯔꯅ ꯈꯜꯂꯤꯕ ꯑꯩꯁꯨ ꯑꯗꯨꯃꯥꯏꯅ ꯈꯜꯂꯦ ꯇꯔꯥꯏꯁꯦꯝꯕ ꯅꯣꯡ ꯅꯤꯅꯤ ꯂꯩꯔꯒ ꯊꯣꯛꯅꯕ ꯇꯧꯔꯁꯤꯀꯣ ꯇꯔꯥꯏꯁꯦꯝꯕ ꯑꯗꯣ ꯇꯔꯥꯏꯁꯦꯝꯕꯒꯤꯁꯦ ꯑꯄꯥꯟꯕꯗ ꯃꯤꯔꯝꯗ ꯆꯠꯂꯝꯗꯥꯏꯒ ꯑꯃꯗ ꯎꯅꯤꯡꯉꯛꯄꯒ ꯃꯄꯥ ꯆꯥꯟꯅꯗꯦ ꯅꯠꯇꯦꯀꯣ ꯃꯥꯁꯨ ꯉꯔꯥꯡ ꯃꯪꯗꯧꯔꯝꯃꯦ ꯇꯥꯏꯕꯪꯗ ꯎꯗꯕ ꯀꯨꯏꯔꯦꯅ ꯃꯪꯂꯥꯟꯗ ꯀꯧꯕ ꯂꯥꯛꯏꯕ ꯃꯪꯂꯥꯟꯗ ꯂꯥꯛꯄꯁꯤꯁꯨ ꯌꯥꯝ ꯅꯨꯡꯁꯤ ನಿದ್ರಾಗ ನಿಂಬ ಹೇಳಿ ನಂಗೆ ನುಂಶಿ ಶಕ್ತಂ
Nushibana laglo aigi mangseda Nushibana laglo aigi mangseda laglo nina aigi udragamuningwa heli nangi nushi shaktam Masya, aigi punchini. Aigi punchida wat palite. Wat liba haibo nang katani. Houzik nangna haibata yaduna nanakta lairisibo pendribro. Pendri. Aigi sildi ok palite. Pen banaite. Aduna nangi fajabse mayai chamaningde. Mayak yam leyaninge. Hemandro. Nangse kazi tagi yam hensilakaduri. Hen banate. Wat libane. Aina pangthawoda thabak yam wale. Mathang pangthrokengo. Matangna kari mo pangthoroktoiba. Yengde yengo. Nabro. Ayo. Nangdi nabro yungone.
ꯆꯦꯆꯥꯡ ꯌꯥꯎꯔꯕ ꯅꯪꯒꯤ ꯆꯦ ꯆꯥꯡ ꯁꯩ ꯂꯩꯖꯔꯦ ꯃꯁꯝ ꯃꯅꯥꯅꯦ ꯉꯥꯛꯁꯤ ꯉꯥꯡꯉꯗꯅ ꯅꯪꯕꯨ ꯅꯨꯄꯥ ꯄꯤꯔꯣ ꯍꯣꯃꯣꯅꯦ ꯍꯣꯃꯣꯅꯦ ꯀꯩꯅꯣꯅꯦ ꯃꯣꯏ ꯇꯧꯔꯤꯁꯤꯕꯣ ꯅꯪꯕꯨ ꯁꯦꯟ ꯌꯥꯎꯕ꯭ꯔꯣ ꯅꯪꯕꯣ ꯌꯥꯎꯗ꯭ꯔꯦ ꯁꯥꯔ ꯊꯥꯎ ꯍꯟꯇꯣꯛꯈ꯭ꯔꯦ ꯇꯨ ꯁꯤꯗ ꯌꯥꯎꯔꯤꯁꯤꯗꯤ ꯀꯩꯗꯧꯔꯒꯦ ꯂꯩ ꯁꯥꯔ ꯂꯩ ꯁꯥꯔ ꯆꯦ ꯆꯥꯡ ꯁꯨꯔꯕꯣ ꯁꯨꯔꯦ ꯁꯥꯔ ꯁꯨꯔꯕ꯭ꯔꯣ ꯁꯨꯔꯦ ꯁꯥꯔ ꯌꯥꯔꯦ ꯆꯠꯂꯣ ꯆꯠꯂꯣ ꯑꯩꯈꯣꯏꯁꯨ ꯍꯩꯅꯕꯤꯗꯣ ꯈꯔ ꯊꯥꯗꯣꯛꯅꯔꯁꯦ ꯃꯤꯅ ꯑꯩꯈꯣꯏꯁꯨ ꯃꯤ ꯑꯣꯏꯅ ꯎꯍꯜꯂꯁꯦ 이마, 그이기노? ꯑꯩꯅ ꯊꯕꯛ ꯇꯧꯔꯝꯒꯅꯣ ꯍꯥꯏꯔꯒ ꯇꯧꯔꯝꯃꯤꯁꯤꯕꯣ? 이마기 미치나 나긴 나타오세 예행방 암드레네 이마스마 나긴 나라이 박세 야암나 티그레 나봉아마 나오빠말레이 것주나테 나빠마세 강하오다바 낭이다마 간바다 이마 야무와이네 ꯑꯩꯒꯤ ꯀꯔꯤ ꯋꯥꯠꯀꯅꯤ ꯏꯃꯥ? 이마기 이베마 도시오 헤이 너무 내가 더벅도 하이브라봐 ꯀꯩꯗꯧꯔꯒꯦ ꯌꯦꯟ ꯃꯆꯥꯛ ꯁꯣꯏꯕꯕꯣ ꯀꯩꯗꯧꯔꯒꯦ ꯀꯥꯏꯅ ꯑꯉꯥꯡꯅꯅꯦ ꯑꯍꯟ ꯁꯥꯔꯛꯀꯅꯨ ꯑꯉꯥꯡꯗꯤꯅꯦ ꯑꯉꯥꯡ ꯑꯣꯏꯅ ꯑꯗꯨꯝ ꯂꯩꯌꯨ ꯀꯩꯗꯧꯔꯒꯦ ꯇꯥꯆꯣ ꯇꯥꯆꯣ ꯄꯨꯡꯉꯥꯡ ꯉꯥꯡꯉꯤ ꯍꯦ ꯂꯥꯏꯔꯤꯛ ꯄꯥꯎ ꯊꯤꯖꯤꯜꯂꯨ ꯇꯝꯁꯤꯟꯕ ꯍꯥꯏꯕꯁꯦ ꯀꯥꯎꯕ ꯌꯥꯗꯦ ꯑꯁ ꯅꯠꯇꯦ ꯑꯗꯣ ꯑꯩ ꯗꯣꯛꯇꯔꯦꯠ ꯗꯤꯒ꯭ꯔꯤ ꯄꯥꯏꯔꯁꯤꯗꯤ ꯅꯪꯒꯤ ꯗꯣꯛꯇꯔꯦꯠ ꯗꯤꯒ꯭ꯔꯤꯗꯨꯅ ꯄꯨꯝꯅꯃꯛ ꯂꯣꯏꯔꯁꯤꯔꯣ ꯌꯦꯡꯉꯣ ꯅꯪꯒꯤ ꯗꯣꯛꯇꯔꯦꯠ ꯍꯥꯏꯕ ꯃꯤꯡꯗꯣ ꯃꯗꯨ ꯅꯠꯇꯦ ꯅꯌꯥꯝꯕꯅ ꯄꯥꯝꯂꯤꯕꯁꯦ ꯅꯪꯒꯤ ꯗꯣꯛꯇꯔꯦꯠꯀꯤꯅꯦ ꯅꯀꯣꯛꯇꯣ ꯁꯤꯖꯤꯟꯅꯔꯒꯅꯦ ꯆꯣꯏꯖꯥꯏꯅꯈ꯭ꯔꯕ ꯏꯔꯩꯆꯥꯁꯤꯡꯁꯦ ꯈꯣꯝꯖꯤꯟꯕꯗꯣ ꯃꯗꯨꯅꯦ ꯑꯩꯅ ꯄꯥꯝꯂꯤꯕ ꯃꯗꯨꯒꯤꯗꯃꯛꯇꯅꯦ ꯑꯩꯅ ꯅꯪꯕꯨ ꯋꯥꯅ ꯃꯄꯥꯟꯗ ꯃꯍꯩ ꯇꯝꯕ ꯊꯥꯔꯤꯕꯁꯦ ꯌꯥꯏ ꯆꯠꯂꯣ ꯂꯥꯏꯔꯤꯛ ꯄꯥꯎ ꯁꯤꯔꯣ ꯇꯜꯂꯤꯍꯦ ꯑꯁꯦꯡꯕ ꯆꯪꯉꯣ ꯂꯥꯏꯔꯤꯛ ꯄꯥꯒꯦꯗꯤ ꯍꯥꯏꯗꯗꯅ ꯊꯕꯛꯀ ꯁꯨ ꯂꯩꯔꯝꯗꯅ ꯃꯥꯅ ꯇꯥꯆꯧ ꯋꯥꯔꯦꯗ 와노 꼭 시치 좀 빠이로 빠이로 오 ꯑꯗꯣ ꯇꯥꯆꯧ ꯑꯩ ꯀꯩꯅꯣꯝ ꯍꯪꯒꯦꯅꯦ ꯁꯥꯎꯔꯛꯀꯗ꯭ꯔꯥ? ꯀꯩꯗꯧꯕꯩ ꯁꯥꯎꯗꯣꯏꯅꯣ ꯁꯥꯎꯔꯣꯏ ꯑꯁ ꯑꯃꯨꯛ ꯆꯩꯔꯛꯑꯗꯤ ꯆꯩꯔꯣꯏꯃꯤ ꯑꯗꯨꯕꯨꯔꯣ ꯀꯩꯗꯧꯔꯒꯦ ꯍꯪꯉꯨꯅꯦ ꯇꯥꯆꯧ ꯅꯨꯡꯁꯤꯅꯕꯁꯦ
ꯀꯃꯥꯏ ꯇꯧꯒꯦ 예 ꯑꯩꯉꯣꯟꯗꯕꯨ ꯁꯤ ꯍꯪꯉꯤꯅꯦ ꯁꯦꯠ ꯊꯥꯔꯛꯑꯗꯤ ꯃꯁꯤ ꯅꯪ ꯂꯩꯁꯥꯕꯤ ꯌꯥꯝ ꯐꯥꯅꯤꯡꯉꯕꯣ ꯁꯤꯕꯨ ꯇꯥꯆꯧꯗ ꯍꯪꯗꯅ ꯀꯅꯥꯗ ꯍꯪꯉꯣ ꯍꯥꯏꯅꯣ ꯑꯩꯗꯤ ꯌꯥꯝ ꯁꯥꯎꯅꯤꯡꯉꯦ ꯍꯥꯏꯁꯤꯅꯤ ꯅꯪꯉꯣꯟꯗ ꯅꯨꯡꯁꯤꯅꯁꯦꯅ ꯍꯥꯏꯔꯛꯏꯕ ꯅꯤꯄꯥꯗꯣ ꯀꯅꯥꯅꯣꯕ ꯅꯪꯕꯨ ꯅꯨꯡꯁꯤꯅꯕ ꯌꯥꯝ ꯄꯥꯝꯃꯕ꯭ꯔꯕ ꯃꯤꯒꯤꯗꯤ ꯏꯅꯝꯃꯅ ꯁꯤ ꯂꯩꯕꯤ ꯁꯤꯅ ꯏꯅꯝꯃ ꯑꯣꯏꯗꯣꯏꯅꯤ ꯑꯩꯈꯣꯏ ꯇꯥꯃꯣꯒ ꯅꯨꯡꯁꯤꯅꯔꯤꯅꯦꯅ ꯄꯪꯎꯠꯇ ꯎꯠꯂꯤ ꯃꯤꯒꯤ ꯃꯕꯨꯡꯒꯤ ꯃꯅꯝꯃ ꯃꯌꯥꯝꯁꯤꯡꯒꯤ ꯋꯥꯔꯤ ꯇꯥꯔꯒ ꯑꯩ ꯄꯨꯛꯅꯤꯡ ꯌꯥꯝ ꯅꯨꯡꯁꯤ ꯈꯪꯕ꯭ꯔꯥ ꯑꯩꯒꯤꯗꯤ ꯏꯅꯝꯃꯁꯨ ꯂꯩꯇꯦ ꯏꯆꯦꯁꯨ ꯂꯩꯇꯦ ꯏꯅꯥꯎꯁꯨ ꯂꯩꯇꯦ ꯁꯤꯗ ꯑꯩꯒ ꯀꯅꯥꯒ ꯅꯨꯡꯁꯤꯅꯗꯣꯏꯅꯣ ꯇꯥꯆꯣ ꯇꯥꯆꯣ ꯅꯪ ꯅꯨꯄꯤꯒ ꯅꯨꯡꯁꯤꯅꯧꯋꯣ ꯇꯥꯆꯣ ꯑꯩꯅ ꯄꯥꯝꯃꯦ ꯍꯥꯏꯕ ꯑꯁ ꯑꯗꯨꯒꯤ ꯑꯣꯏꯔꯦ ꯑꯗꯨ ꯅꯨꯡꯁꯤꯅꯧ ꯍꯥꯏꯕ ꯇꯥꯆꯣ ꯑꯁ ꯑꯩ ꯍꯧꯖꯤꯛꯀꯥꯟꯒꯤ ꯅꯨꯄꯤꯁꯤꯡꯁꯦ ꯑꯃꯠꯇ ꯌꯦꯡꯅꯤꯡꯗꯦ ꯌꯥꯝ ꯍꯥꯒꯠꯆꯩꯌꯦꯕ ꯑꯗꯨꯗꯤ ꯑꯩꯅ ꯍꯥꯏꯕ ꯑꯃ ꯉꯁꯤ ꯇꯥꯆꯧꯅ ꯌꯥ ꯇꯥꯕ ꯅꯨꯄꯤ ꯅꯠꯇꯕ ꯑꯃ ꯍꯥꯏꯌꯣ ꯑꯗꯨ ꯑꯣꯏꯔꯗꯤ ꯑꯩ ꯌꯥꯅꯤ ꯑꯩ ꯍꯥꯏꯒꯦꯕ ꯁꯣꯏꯗꯅ ꯌꯥꯅꯤꯅ ꯋꯥꯁꯛꯑꯣ ꯑꯗꯨꯗꯤ ꯌꯥꯅꯤꯌꯦ ꯄ꯭ꯔꯣꯃꯤꯁ ꯍꯥꯏꯌꯣ ꯑꯗꯨꯗꯤ ꯄ꯭ꯔꯣꯃꯤꯁ ꯑꯗꯨꯗꯤꯅꯦ ꯑꯩ ꯊꯣꯛꯂꯛꯇ꯭ꯔꯤꯕꯧꯅꯦ ꯇꯥꯆꯧꯅꯦ ꯁꯤ ꯇꯤꯡꯊꯣꯛꯑꯣ ꯁꯨꯃꯥꯏꯅ ꯇꯧꯔꯒꯅꯦ ꯃꯤ ꯎꯏꯁꯜꯂꯒ ꯑꯗꯨꯝ ꯂꯩꯔꯝꯃꯣ ꯃꯤꯠꯁꯨ ꯑꯃꯨꯛ ꯎꯏꯁꯟꯗꯣꯏꯕ ꯎꯏꯁꯜꯂꯣ ꯑꯩ ꯊꯣꯛꯂꯛꯇ꯭ꯔꯤꯕꯧ ꯑꯗꯨꯝ ꯑꯩ ꯂꯩꯔꯝꯃꯣꯀꯣ ꯎꯏꯁꯟꯒꯦ ꯀꯔꯤ ꯍꯥꯞꯄꯛꯀꯗꯣꯏꯅꯣ ꯇꯧꯔꯤꯁꯤꯅ ꯁꯤ ꯑꯉꯥꯡꯁꯤꯗꯤꯕ ꯊꯣꯛꯂꯛꯇ꯭ꯔꯤꯕꯣ ꯌꯥꯔꯦ ꯇꯥꯆꯧ ꯃꯤꯠ ꯄꯥꯡꯉꯣ ꯍꯦ ꯀꯩꯅꯣ ꯁꯤꯗꯤ ꯐꯅꯦꯛꯁꯤ ꯀꯩꯗꯧꯉꯥꯏꯅꯣ ꯇꯥꯆꯧ ꯐꯅꯦꯛꯁꯦ ꯁꯦꯠꯄꯤꯌꯨ ꯁꯤ ꯑꯍꯟꯕꯅꯦ ꯇꯥꯆꯧ ꯑꯩ ꯆꯤꯟꯁꯤꯅ ꯏꯅꯝꯃ ꯌꯥꯝ ꯀꯧꯅꯤꯡꯉꯦ ꯇꯥꯆꯧ ꯏꯅꯝꯃ ꯎꯅꯤꯡꯕꯒꯤ ꯃꯩꯅ ꯆꯥꯛꯑꯦ ꯑꯩꯅ ꯏꯃꯥ ꯀꯧꯕ ꯐꯪꯉꯛꯇ꯭ꯔꯤꯕꯁꯦ ꯌꯥꯝꯅ ꯀꯨꯏꯔꯦ ꯇꯥꯆꯧ ꯑꯗꯨꯅ ꯑꯩ ꯏꯅꯝꯃ ꯌꯥꯝ ꯀꯧꯅꯤꯡꯉꯦ ꯇꯥꯆꯧ ꯃꯩꯆꯥꯛꯁꯦ ꯀꯣꯛꯅꯕ ꯇꯥꯆꯧꯅꯅꯦ ꯁꯤ ꯁꯦꯠꯂꯒ ꯑꯩꯉꯣꯟꯗ ꯆꯥꯄꯤꯌꯨ ꯐꯤꯗꯣꯜꯂꯕꯤ ꯑꯩꯅ ꯑꯩꯒꯤ ꯏꯆꯤꯜꯁꯤꯅ ꯏꯅꯝꯃ ꯍꯥꯏꯅ ꯇꯥꯆꯧꯗ ꯀꯧꯗꯣꯏꯅꯦ ꯇꯥꯆꯧ ꯁꯤ ꯁꯦꯠꯂꯣ ꯇꯥꯆꯧꯅ ꯁꯤ ꯁꯦꯠꯂꯒꯅꯦ ꯑꯩꯉꯣꯟꯗ ꯆꯥꯄꯤꯌꯨ ꯑꯩ ꯇꯥꯆꯧꯗ ꯏꯅꯝꯃ ꯀꯧꯗꯣꯏꯅꯦ ꯍꯧꯖꯤꯛ ꯁꯦꯠꯀꯦ ꯑꯩ ꯁꯦꯠꯀꯦꯀꯣ ꯅꯪ ꯑꯩꯉꯣꯟꯗ 이놈을 겁니다. 거울아, 남기는 진배나봐. 이건데 이놈을 거울아. 쎄, 거울아. 이놈아. 다쳐. 배마, 난 배려버려. 신을 배려버디. 뭉기디 야래. 다쳐. 아이라리 다쳐. 아이라리. 야래 깎으러. 또.
इमा फजरबे यंग इमा सी हंदक्ति यम फजरेको अदो इमा आई थबक सनब तौरगेको इमा आई चलगेको इमा चलेको Apanba, nang ne pangan thona hanbe yade. Nangi damakta ne nayamba leiri. Tacho, ai ya wabade ne. Nang na taso haina korgo mi kupto. Madu da purna mangrabane. Hai be in banangbu. Ai gi na wena phangja base. Nayamba gi lebak yamna phabane. Yengo, yamma wai ga taw. Abiyo tacho. Sojaina na ta khraba. Ipa sai sinau singi khongol libada. Sokthaba yade ko Sojaina khrabai raisa singdu ya pun masak tama masagat laga lai kidraba ima ipa ni laman sing masak kadabane Tacho di min ubalai ni Imai pa ni gi sayoni Tacho gi yathang di nanawa khak hiktok charoi Aikhoi gi imari gi khongul libada Aikhoi gi apun bagi pangan sagat sabada Atopa phurup amada chaitheng pi gi haina khaloi dabane hoi tacho handak nangna Tripura da sakadori bak sigidama nayambana sendi thoram punamak tawrabane madugi damak tane nangi si waruno pare nangi pochai pugada basingdo thoram tawjaroro iyamba saibak chalukige chango Ibema. Nangna miram da lagi ba bese. Yangu. Aingon da di puang hangau ga dori bani. Tacho Adubo. Nabungi sinfam sinadi. Aina pamli ba chumba habeto. Thabak ta on thokpa ngamgata ba mandre. Aduna. Nangbu matik saba lawyer ama ohen ba habese. Aigi lengdra ba wasangni. aina tacho gi ningba soidana thongangani aigi damakta tacho na pomna ma khangba ngamaga aina kaidobagi tacho gi ningba di thonganba ngamoidoiba aduni dana ado miram deleraga ngaushana badi yadi ko ai tacho gi athangka kaujaro ye tacho nangi wakhal dane nangi tacho na hingle base fare nangna yeng chatkadabani na kari awara pado yeng jalurodana hoi tacho chango angau visite ima pahunge photo se hapsilu se magzibu ke wali le loi sure pare se hapsilu se Tashimba, ayore, shell supore. Piro. Panda, nangna Tripura sakani habu da piniman khuduna propone. Nangna Tripura sakani habu se ayam nuai. Nangi awar pakai ke nang silor salo. Tashimba, aidi akhoi pamna Tripura sakani habu se onthor nuai khre. Tripura dani nahe aikhoi gi ipa isa isinau mayam leirise mayam si punsin na bu hona gadabani ne pare nangsu natau gi mateng du kai no khara pango chang hoi Tashimba.
isa ipasadi nungsiba inat ichat thagona igi machu utuna loibi singum leplamba igi machu utuna sao thok saine mi mangda tamjaningai ni na tausi iwang magi irecha ipasadi nungsiba Bakpu nungsibagi Purupu kaning bagi Iray bakpu nungsibagi Purupu kaning bagi Ihun sisut thamoida Henadung ihau halle wakhal laina soikhinu thauna lingjen mangkhinu wakhal laina soikhinu thauna lingjen mangkhinu tu sonaba yadeko ai khoi sulairi ko iwang magi ireisa pasadi nungsiba Pung tatparo isa isu mang paroy igi lipung tatparo isa isu mang paroy liklang amagi likluni lairang amagi lainani utlam si malimda lairai baki machani utlam si malimda lairai baki machani numi thana lairi makai hingmina si hingki si iwang magi ireisa ipasadi nungsiba inat ichat thagona igi machu utuna loibi singum leplamba igi machu utuna sao thok saine mi mangda tamjaningai ni na tausi iwang magi irecha ipasadi nungsiba ipasadi nungsiba ipasadi nungsiba